Karigidamak nungshirubano, karigidama nangbu thajaruba thamlubano, nungshirubana mani, nangbu nungshirubana ni. Thajaruba aduna ngasidi thamoibu machet tana thugaibiri, samjinbasu yararo. Khwaidagi thajakibasu nahakni, mangkhre ngasidi thajabasu ngamlaro. Nangna manghanbikraba aigi nungsibasi. Irel thajadaba kayaga loinana magi chemchabu yam uningbani. Magi chemchagi yumtamna hathu makong adu launa thangduna lai. Lalai mamasu irelna chatkriba maikaiduda tapna tanare. Irel magi chemchagi yumtamna changlakpadadi kanasu lairamdre. Ichikchi mi ayamba loina hanakraba mali. Irel magi chemchabu kaure. Chimcha tabro habani chimcha. Mapanda kauriba khonjeldo chaleima kanano haiba khangi. Adubu ma makhongdo thangduna thokpa ngambagi pangaldi leite. Magi yaigi khonjel taraga mamittagi mapi sintharakpa heli. Irelna kauribado kanasu thoklaktrabada imunglomda changle. Magi chimchabu kadomda leibano haina koithi thire. Urei phamungda mamai upsinduna leiriba magi chimchabu. Irel nupidugi manaktamna changsile. Aduga itha thajadaba mawongda Chimcha, aina tariba pausi kaino. Ase chumbara. Ha Chimcha, aina tariba pausi kaino habane. Chalaima mamaidu tapna nongkhatle. Aduga mapidu magi yaina ukhini matagum phat taithoptuna. Yai, nangna taribado achumbani. Hairakliba magi chimchagi wasida Irel mitlu anidagi pirangdo khazai thakta sintharakle. Kahina khunjel nikna haire. Kaino. Chimcha nang toisi kaino. Nuksibase phagira. Nang sengna khumba Chimcha. Nangi yaibu ta sengna nungsidrabo. Nang toisi kaino. Ai Chimcha yaudana hingba ngamu. Aigina hebata Chimcha natana kanasu leitrabasida famdagi chatkrabadi ai kanaga hinghodoino. Ai kanagi sada hingduna laikho haibano. Imangga chap manare. Nang toisi kaino Chimcha. Wa makha taba ngamdre. Irel makhon thokta kaplakle. Yumduda kana leiri phawba khangda nungsibagi mayaina haifam thokpom khangda kaple. Chalaima magi yaigi matau asi yengduna leibagi pangal leisilaktre. Mamit ani aduna magi yaida mitpham thamlakte. Maramdi magi yaigi matau si uraga thamoi sokpa hengani. Mitlu pirangsu sintharakani khangi. Pirangado mamaiduda leithokduna teithoklaga magi yaigi karisu khanbidaba matauda haire. Yai nangaibu kauthokro aisu yai kauthoklagi. Mapu mana aikhoi ani thungno haine tamlamdraba maleda. Nangaibu kauro aisu yaibu kauragi. Aidi chelurabini. Aidi leisabi natre. Nangsu anuba sa amada nungaina laikro. Aisu yaibu kauthoklagi. Irel magi chimchagi makut anidu paisinduna haire. Aidi ngamu. Ai chimchabu kauba ngamoi. Nangadumaina haina. Aigi thamoi sipu ngamde Chimcha. Yai nungsibu pumba thungnagani haiba leiti. Nangaigi laibakta nungsiban thungyau haina tamlamde. Nangaigi nungsibado ngahaki manglani. Adumaina khando'o nangsu. Chelurabi aina yai amuku hanbasu pamde. Aibu kauthokro yai. Adura nang naibu nungsi haisi Chimcha. Ha, aduraba. Aidi Chimcha bu kauba ngamu. Lau, akhoi chengrasi. Ai Chimcha yaudana leibadi isunga ngamu. Lau, akhoi chengrasi Chimcha. Irel mana nupidugi khudangdo ta paiduna chingnabu hone. Chalaima Irelgi makhut adu patkan thoktuna sauba mana haire. Yai, to, nangna sagatliba khoinigi manglando oiroi haba. Nangsu nangi tongi punsida nungai yaifana leibo oyo. Aibu kau, aidi migi oikrabani yai. Anghobu chebangda sangkraba machubo, atoba machu ama muk sangjinduna hanagi machudo mu oiba yabra. Thangjinkraba khongthang handokpa yaroidaba.
ꯆꯤꯡꯈ꯭ꯔꯕ ꯂꯩꯌꯦꯅꯤ ꯃꯨꯊꯠꯄ ꯌꯥꯔꯣꯏꯗꯕ ꯑꯣꯏꯈ꯭ꯔꯁꯅꯨ ꯅꯪ ꯑꯩꯒꯤ ꯅꯨꯡꯁꯤꯕꯗꯣ ꯃꯪꯂꯥꯟ ꯑꯣꯏꯈ꯭ꯔꯁꯅꯨ ꯅꯐꯝꯗ ꯑꯃꯨꯛ ꯍꯟꯅ ꯅꯛꯁꯤꯟꯅꯕ ꯌꯥꯗꯅꯕ ꯆꯤꯡꯈ꯭ꯔꯕ ꯂꯩ ꯑꯃꯅꯤ ꯏꯔꯦꯜ ꯃꯥꯒꯤ ꯆꯦꯝꯆꯥꯅ ꯍꯥꯏꯔꯤꯕ ꯃꯔꯧ ꯂꯩꯕ ꯋꯥꯍꯩ ꯑꯁꯤ ꯇꯥꯕꯗ ꯃꯥꯒꯤ ꯊꯃꯣꯏ ꯑꯁꯤꯗ ꯑꯇꯨꯝꯕ ꯄꯣꯠ ꯑꯃꯅ ꯍꯟꯖꯤꯟ ꯍꯟꯖꯤꯟ ꯊꯤꯟꯖꯤꯟꯕꯒꯤ ꯆꯩꯅꯥ ꯐꯥꯎꯔꯛꯂꯦ ꯍꯥꯏꯔꯛꯏ ꯍꯦꯟꯅ ꯈꯣꯟꯖꯦꯜ ꯑꯗꯨ ꯅꯤꯛꯂꯒ ꯆꯦꯝꯆꯥ ꯅꯪꯅ ꯍꯥꯏꯔꯤꯕꯁꯤꯡꯗꯨ ꯀꯩꯅꯣ ꯑꯩ ꯑꯗꯨ ꯌꯥꯕ ꯉꯝꯃꯣꯏ ꯅꯪꯅ ꯑꯩꯕꯨ ꯅꯨꯡꯁꯤꯗꯕ ꯑꯣꯏꯔꯗꯤ ꯑꯩꯕꯨ ꯆꯦꯝꯆꯥꯅ ꯑꯃꯨꯛ ꯍꯟꯅ ꯅꯤꯡꯁꯤꯡꯂꯔꯣꯏ ꯍꯥꯏꯅ ꯋꯥꯁꯛ ꯑꯩꯕꯨ ꯅꯨꯡꯁꯤꯗꯦ ꯑꯝꯇ ꯍꯥꯏꯌꯨꯅꯦ ꯅꯆꯤꯟꯗꯨꯅ ꯑꯩꯕꯨ ꯀꯥꯎꯔꯒꯦ ꯅꯪꯒꯤ ꯑꯩꯕꯨ ꯅꯨꯡꯁꯤꯗꯦꯅ ꯑꯝꯇ ꯍꯥꯏꯌꯨ ꯆꯂꯩꯃ ꯍꯟꯗꯛꯃꯨꯛꯇꯤ ꯈꯥꯡꯕ ꯉꯝꯂꯛꯇ꯭ꯔꯦ ꯃꯤꯠꯂꯨ ꯄꯤꯔꯥꯡ ꯁꯤꯟꯊꯔꯛꯂꯦ ꯏꯐꯣꯡ ꯐꯣꯡꯅ ꯈꯖꯥꯏ ꯊꯛꯇ ꯃꯥꯒꯤ ꯌꯥꯏꯕꯨ ꯀꯔꯝ ꯅꯨꯡꯁꯤꯗꯦ ꯍꯥꯏꯒꯅꯤ ꯊꯃꯣꯏ ꯃꯥꯅꯗꯤ ꯃꯥꯒꯤ ꯌꯥꯏꯇꯕꯨ ꯅꯤꯡꯖꯕꯅꯤ ꯆꯂꯩꯃ ꯃꯄꯤꯗꯨ ꯐꯠ ꯐꯠ ꯇꯩꯊꯣꯛꯏ ꯑꯗꯨꯒ ꯊꯃꯣꯏꯒꯤ ꯑꯁꯦꯡꯕ ꯋꯥꯗꯨ ꯂꯣꯠꯁꯤꯟꯗꯨꯅ ꯑꯁꯦꯡꯕ ꯆꯤꯟꯕꯥꯟꯒꯤ ꯋꯥꯍꯩꯗꯨ ꯐꯣꯡꯗꯣꯔꯛꯏ ꯅꯨꯡꯁꯤꯗꯦ ꯑꯩ ꯌꯥꯏꯕꯨ ꯅꯨꯡꯁꯤꯗꯦ ꯑꯩꯅ ꯇꯧꯁꯤꯟꯅꯕꯅꯤ ꯑꯩ ꯌꯥꯏꯕꯨ ꯅꯨꯡꯁꯤꯗꯦ ꯑꯩꯅ ꯅꯨꯡꯁꯤꯕ ꯁꯥꯕꯅꯤ ꯑꯣꯏꯈ꯭ꯔꯁꯅꯨ ꯃꯪꯂꯥꯟ ꯅꯪ ꯑꯩꯒꯤ ꯅꯨꯡꯁꯤꯕꯗꯣ ꯌꯥꯏ ꯅꯪ ꯆꯠꯂꯣ ꯏꯔꯦꯜ ꯂꯩꯃꯥꯏꯗꯨꯗ ꯄꯣꯞꯇꯨꯏ ꯆꯂꯩꯃ ꯃꯥꯒꯤ ꯌꯥꯏꯒꯤ ꯃꯇꯧꯗꯨ ꯌꯦꯡꯕ ꯉꯝꯗ꯭ꯔꯦ ꯐꯠ ꯆꯪꯈꯤꯅꯕ ꯍꯣꯠꯅꯩ ꯏꯔꯦꯜꯅ ꯈꯥꯝꯂꯩ ꯆꯦꯝꯆꯥ ꯑꯩ ꯑꯔꯣꯏꯕ ꯑꯣꯏꯅ ꯆꯦꯝꯆꯥꯗ ꯋꯥꯍꯩ ꯈꯔ ꯍꯥꯏꯅꯤꯡꯉꯤ ꯊꯥꯡꯂꯝꯕ ꯈꯣꯡꯊꯥꯡ ꯆꯞ ꯂꯦꯞꯄꯤ ꯃꯃꯥꯏꯗꯨ ꯂꯩꯊꯣꯛꯇꯨꯅ ꯂꯝꯍꯦꯟꯕꯤ ꯄꯤꯔꯥꯡ ꯃꯥꯁꯇꯨ ꯇꯩꯊꯣꯛꯇꯨꯅ ꯏꯔꯦꯜꯗ ꯐꯠ ꯑꯣꯟꯁꯤꯟꯗꯨꯅ ꯌꯦꯡꯂꯛꯏ ꯆꯦꯝꯆꯥ ꯑꯃꯛꯄ ꯍꯥꯏꯕꯗꯣ ꯃꯆꯤꯠ ꯑꯃꯠꯇ ꯌꯥꯎꯗ ꯅꯪꯅ ꯑꯩꯒꯤ ꯏꯐꯝꯗ ꯂꯥꯛꯈꯤꯕꯅꯤ ꯍꯔꯥꯎ ꯍꯔꯥꯎ ꯄꯨꯟꯁꯤꯒꯤ ꯑꯁꯥ ꯀꯌꯥꯕꯨ ꯁꯥꯒꯠꯃꯤꯟꯅꯈꯤꯕꯅꯤ ꯅꯪ ꯑꯩꯒꯤ ꯅꯨꯡꯁꯤꯕꯕꯨ ꯀꯔꯝ ꯃꯪꯂꯥꯟ ꯑꯣꯏꯍꯟꯒꯅꯤ ꯃꯐꯝꯗꯒꯤ ꯂꯥꯞꯊꯣꯛꯅꯕ ꯆꯦꯝꯆꯥꯅ ꯍꯣꯠꯅꯕ ꯃꯇꯝ ꯆꯪꯅ ꯁꯥꯒꯠꯈꯤꯕ ꯑꯁꯥ ꯀꯌꯥꯁꯤꯗꯤ ꯍꯔꯥꯎ ꯍꯔꯥꯎ ꯅꯣꯛꯃꯤꯟꯅꯈꯤꯕ ꯃꯗꯨꯗ ꯅꯣꯛꯈꯤꯕ ꯃꯤꯅꯣꯛ ꯑꯗꯨ ꯑꯩ ꯃꯥꯡꯍꯟꯈꯤꯕ ꯄꯥꯝꯗꯦ ꯆꯦꯝꯆꯥ ꯃꯤꯅꯣꯛ ꯑꯗꯨ ꯆꯦꯝꯆꯥꯅ ꯃꯥꯡꯍꯜꯂꯒꯦ ꯈꯜꯂꯕ꯭ꯔꯥ ꯆꯦꯝꯆꯥ ꯃꯤꯅꯣꯛ ꯑꯗꯨꯒꯤ ꯃꯥꯡꯍꯟꯐꯝꯒꯤ ꯍꯧꯔꯛꯐꯝꯗꯣ ꯑꯩꯒꯤ ꯆꯦꯝꯆꯥꯅ ꯑꯣꯏꯍꯟꯅꯤꯡꯗꯦ ꯐꯔꯦ ꯑꯩ ꯀꯩꯁꯨ ꯍꯥꯏꯔꯣꯏ ꯑꯩꯒꯤ ꯅꯨꯡꯁꯤꯕꯕꯨ ꯆꯦꯝꯆꯥꯅ ꯃꯤꯔꯥꯏꯕꯤꯔꯕꯗꯤ ꯑꯩꯒꯤꯗꯤ ꯀꯩꯁꯨ ꯍꯥꯏꯅꯤꯡꯉꯥꯏ ꯂꯩꯇꯦ ꯑꯗꯨꯕꯨ ꯑꯔꯣꯏꯕ ꯑꯣꯏꯅ ꯆꯦꯝꯆꯥ ꯆꯦꯝꯆꯥꯅ ꯊꯥꯡꯒꯗꯧꯔꯤꯕ ꯑꯅꯧꯕ ꯈꯣꯡꯊꯥꯡꯗꯨ ꯊꯥꯡꯕ ꯃꯇꯝꯗ ꯆꯦꯛꯁꯤꯟꯅ ꯊꯥꯡꯉꯨ ꯅꯪꯒꯤ ꯑꯩꯒꯤ ꯅꯨꯡꯁꯤ ꯋꯥꯔꯤꯗꯤ ꯂꯣꯏꯁꯤꯟꯕꯅ ꯑꯆꯧꯕ ꯏꯔꯣꯜꯅꯨꯡꯗ ꯂꯨꯞꯈ꯭ꯔꯁꯅꯨ ꯅꯪ ꯅꯨꯡꯉꯥꯏ ꯌꯥꯏꯐꯅ ꯅꯈꯣꯛ ꯐꯥꯎ ꯆꯤꯛꯇꯅ ꯄꯥꯜꯂꯨꯀꯣ ꯆꯦꯝꯆꯥ ꯅꯪꯒꯤ ꯌꯥꯏꯕꯨ ꯃꯤꯀꯨꯞ ꯑꯃ ꯐꯥꯎꯕ ꯁꯤ ꯍꯥꯏꯕ ꯑꯁꯤꯗꯒꯤ ꯅꯤꯡꯁꯤꯡꯗꯕ ꯑꯣꯏꯌꯨ ꯆꯦꯝꯆꯥ ꯏꯔꯦꯜ ꯋꯥꯍꯩ ꯈꯔꯁꯤ ꯍꯥꯏꯔꯝꯗꯨꯅ ꯃꯥꯒꯤ ꯆꯦꯝꯆꯥꯗ ꯑꯃꯨꯛꯇꯪ ꯑꯔꯣꯏꯕ ꯑꯣꯏꯅ ꯅꯨꯡꯁꯤꯅ ꯌꯦꯡꯂꯝꯃꯤ ꯌꯥꯝꯅ ꯅꯤꯡꯕ ꯀꯥꯏꯔꯕ ꯁꯛꯐꯝ ꯑꯃ ꯏꯔꯣꯏꯅꯗꯨꯅ ꯊꯣꯛꯂꯛꯏ ꯉꯁꯥꯏ ꯃꯈꯩ ꯇꯨꯃꯤꯟ ꯅꯥꯆꯦꯞꯇ ꯂꯨꯝꯗꯨꯅ ꯋꯥꯔꯤ ꯇꯥꯔꯝꯕꯗ ꯂꯩꯃ ꯋꯥꯔꯤꯁꯤꯡꯗꯨ ꯇꯥꯕꯗ ꯇꯁꯦꯡꯅ ꯅꯨꯡꯉꯥꯏꯇꯕ ꯐꯥꯎꯏ ꯏꯔꯦꯜ ꯊꯣꯛꯂꯛꯄ ꯎꯕꯗ ꯏꯔꯦꯜ ꯃꯥꯅ ꯅꯨꯄꯤ ꯃꯥꯕꯨ ꯎꯈ꯭ꯔꯅꯤ ꯃꯇꯥꯒꯨꯝ ꯃꯔꯨꯝ ꯑꯃꯗ ꯂꯣꯠꯂꯤ ꯑꯃꯨꯛꯁꯨ ꯏꯔꯦꯜ ꯃꯥꯗꯤ ꯃꯄꯤꯗꯨ ꯇꯩꯊꯣꯛꯅ ꯑꯁꯨꯝ ꯂꯝꯕꯤ ꯑꯗꯨꯗ ꯑꯉꯥꯎꯕ ꯑꯃꯒꯨꯝ ꯆꯠꯂꯤ ꯂꯝꯕꯤꯗꯨꯗ ꯆꯠꯅ ꯃꯥꯒꯤ ꯆꯦꯝꯆꯥꯒꯤ ꯋꯥꯍꯩ ꯈꯔ ꯃꯤꯠꯐꯝꯗ ꯅꯤꯡꯁꯤꯡꯍꯜꯂꯦ ꯑꯩ ꯌꯥꯏꯕꯨ ꯀꯩꯗꯧꯅꯨꯡꯗ ꯂꯃꯈꯥꯡꯗꯅ ꯍꯦꯠꯇꯨꯅ ꯊꯝꯂꯝꯃꯣꯏ ꯑꯩꯅ ꯌꯥꯏꯒꯤꯗꯃꯛ ꯁꯤꯗ꯭ꯔꯤ ꯐꯥꯎꯕ ꯂꯦꯞꯀꯅꯤ ꯑꯍꯦꯟꯕ ꯀꯅꯥ ꯂꯥꯛꯂꯕꯁꯨ ꯍꯟꯅ ꯌꯦꯡꯖꯔꯣꯏ ꯌꯥꯏ ꯑꯩꯗꯤ ꯅꯪꯕꯨ ꯊꯃꯣꯏ ꯁꯦꯡꯅ ꯅꯨꯡꯁꯤ ꯋꯥꯍꯩꯁꯤꯡꯁꯤ ꯅꯤꯡꯁꯤꯡꯂꯨꯕꯗ ꯏꯔꯦꯜ ꯃꯃꯤꯠꯇꯒꯤ ꯄꯤꯔꯥꯡ ꯁꯤꯟꯊꯕ ꯂꯦꯞꯇꯦ ꯄꯨꯈ꯭ꯔꯤꯗꯨꯗ ꯁꯥꯠꯂꯤꯕ ꯊꯔꯣ ꯑꯗꯨꯐꯥꯎꯕ ꯋꯥꯔꯧꯕ ꯃꯇꯧꯗ ꯌꯦꯡꯂꯝꯕ ꯑꯁꯨꯝ ꯂꯝꯕꯤꯗ ꯂꯥꯛꯏ ꯊꯔꯣ ꯑꯗꯨꯕꯨ ꯎꯕꯗꯁꯨ ꯅꯤꯡꯁꯤꯡꯉꯤ ꯃꯥꯒꯤ ꯆꯦꯝꯆꯥꯒꯤ ꯋꯥꯍꯩ ꯈꯔ ꯌꯥꯏ ꯑꯝꯇ ꯈꯥꯝꯃꯣ ꯑꯁꯤꯗ ꯊꯔꯣ ꯁꯥꯠꯂꯤꯁꯦ ꯑꯝꯇ ꯍꯦꯛꯄꯤꯌꯣ ꯈꯨꯜꯒꯤ ꯑꯆꯧꯕ ꯆꯤꯡꯒ ꯇꯥꯏꯅꯕ ꯊꯣꯡ ꯑꯗꯨꯗ ꯏꯔꯦꯜ ꯂꯦꯞꯇꯨꯅ ꯃꯤꯀꯨꯠ ꯑꯃ ꯂꯩ ꯏꯔꯦꯜ ꯊꯣꯡ ꯃꯈꯥꯗꯨꯗ ꯌꯦꯡꯊꯗꯨꯅ ꯆꯣꯡꯊꯅꯕ ꯍꯣꯠꯅꯩ ꯇꯨꯡꯗꯒꯤ ꯂꯂꯩ ꯃꯆꯦꯟ ꯁꯤꯜꯂꯛꯇꯨꯅ ꯏꯔꯦꯜꯒꯤ ꯈꯨꯗꯥꯡ ꯇꯥꯞ ꯐꯥꯏꯗꯨꯅ ꯆꯪꯁꯤ ꯀꯩꯅꯣꯗ ꯏꯔꯦꯜꯅ ꯇꯧꯔꯤꯁꯤꯕꯣ ꯅꯪꯕꯨ ꯉꯥꯎꯔꯕꯣ ꯁꯨꯛ ꯋꯥꯡꯕ ꯊꯣꯡꯁꯤꯗꯩ ꯆꯣꯡꯊꯔꯒ ꯁꯤꯒꯦ ꯈꯜꯂꯤꯔꯣ ꯅꯨꯡꯁꯤꯕ ꯑꯃꯒꯤꯗꯃꯛꯇ ꯊꯋꯥꯏꯗꯣ ꯃꯥꯡꯍꯜꯂꯒꯦ ꯈꯜꯂꯤꯕ ꯀꯩꯒꯤꯅꯣꯗ ꯏꯔꯦꯜ ꯏꯆꯟ ꯑꯩ ꯉꯥꯎꯔꯦ ꯏꯆꯟ ꯑꯩ ꯀꯅꯥꯒꯤ ꯑꯁꯥꯗ ꯍꯤꯡꯒꯗꯕꯅꯣ
Imasu macha aibu thadaklamduna chatkre. Aduga amuk aigi thawaimakni khanjaramba aigi chimchana soibu miraibiri. Ai kanage asada hingwaibana. Ai sikre kicha. Ai hingningdre. Aibu khamana. Dairel nungsiba ama kainaraga adum tawba honabro. Nungsibadi mayam ama lakhini. Kaigino Dairelna sumain tawge khallisibo. Law yumda chalasi. Nungsibadi mayam ama lakhibe. Adubu thamoishina nungsibadi ma khaktani. Ai kanabu nungside. Aigi chimchana tana kanabu su thajaru. Thajaba mangkre hujikti. Nupa magi wahaisida lalaima thamoida khajik chaina phawre haire itapna nungsina. Dairel adumain tawganu. Dairel gidamak ai leisidi. Aidi Dairel gidamak lekani. Dairel gidamakta chimchana lepirambado. Adugumna aisu Dairel gidamakta lepkani. Ai kanabu su thajari. Nangshu ibu minambo oirangani. Ai kanage wa taba pamde. Themlanu ibu nungsiba wahina. Ai noigi hu chelaba wahida wakhalse pangthaningde. Ai kanasu thajade. Lalaima na chena konsinduna makhol thokna kapchar lalaima maso Irel mabu thimjinbi. Asum numit kaya ama hawkre. Irel machi angawba ama gumbang tokte. Wakhalda magi chimchaba mikuk khudingi khallibani. Chalaima maso thabagi sorat phawba yawkhidre. Magi yaina magi masak uba mikupta thamoi kaiba hengani khangbana. Thabagi mathau mangam loikre. Asiba thawai mahakti nungaina chatkre taibangpal asi thadoktuna. Leiminaramba loinaramba kaya amadi thawai adubu ningsing kapanattana kari ahenba upai leirukini. Chalaima mangolda thoklaktuna thazamabu yengi. Paisa chendabi thaza nangsi awaba mitana yengi haine. Aisu thaja nangbu mitse kuptana yengningi. Yai, ai nangbu nungsi. Ai aibu kauba ngamui. Adubu tongi khalaga nungsi nangbu lapthokkibani. Yaibu nungsi manbagi nungsi naba sabani. Nangaibu waruganu ko yai. Pattaba magi mapamda aina soidana laman khongani. Aigi punsise mana manghanbani. Yaiga igagi marakta mana chawba palama thattuna thakibani. Adubu yai. Haina khajai thakta pirang adu thingbinaba leitri matagum sinthaba lepte. Pirang marakta adu makha tare. Why? Aiki huji na ba why? Why si aduna napam na piri ba China? China adu imarum da lotli ba nang bunushi ba de. Ai khakta na khangan kana na su khanglo la na shu lauro ai ba. Hin ba thi bisu ta haure. Man nang bunushi ba gidamak kaide. Ai kai shu kaide. Nang bunushi ba giliyai. Asum hikna ahingdugi athengbaduda magi aibu ningsing kapchari. Lata amadi kunjosu machanupibu masana yana jenbani hairabada kari amuk hairukhini. Kari su hairude machagi apambadu tawhale. Adubu machanupigi hunglakliba mawong asidi lata amadi kunjo nungaitaba phawe. Irel masu athengba ahingdu tumthau haiba yade. Mamagi sorat loikraba nungdangda. Masu mapanda thoklaktuna tumina phame. Machinda su wahai kaya ama sole. Nang nungaina layu ko ima. Ima buna chana pasana layang basungam kidra. Ima nang nungaina layu ko ima. Ima na imaw na nushina kaujaramba jemja so. Migi oi kreda ima. Ikidogodabano khangdre. Ayam wari ima. Karamba mapugi changino engonda yengliba. Jemcha nang nungai pa na paluko. Nang galuhonggadaba nupa aduso paisa yam payay.
ꯅꯪꯅ ꯅꯨꯡꯉꯥꯏꯅ ꯂꯩꯈ꯭ꯔꯒ ꯑꯩꯒꯤ ꯄꯨꯟꯁꯤꯁꯨ ꯅꯨꯡꯉꯥꯏꯅ ꯂꯩ ꯍꯥꯏꯅ ꯈꯜꯂꯒꯦ ꯆꯦꯝꯆꯥ ꯅꯨꯡꯉꯥꯏꯅ ꯂꯩꯈꯤꯒꯅꯤ ꯍꯥꯏꯔꯗꯤ ꯑꯩ ꯆꯦꯝꯆꯥꯕꯨ ꯈꯥꯝꯂꯔꯣꯏꯗ ꯏꯔꯦꯜ ꯃꯥꯅ ꯊꯣꯛꯈꯤꯕꯗꯨ ꯂꯂꯩꯃꯅ ꯎꯍꯧꯕꯅꯤ ꯏꯃꯨꯡꯂꯣꯝꯗꯒꯤ ꯃꯥꯁꯨ ꯊꯣꯛꯂꯛꯇꯨꯅ ꯏꯔꯦꯜꯒꯤ ꯅꯥꯀꯟ ꯑꯣꯏꯔ ꯐꯝꯊꯔꯒ ꯗꯥ ꯏꯔꯦꯜ ꯅꯪ ꯑꯗꯨꯃꯥꯏꯅ ꯇꯧꯒꯅꯨ ꯗꯥ ꯏꯔꯦꯜꯅ ꯋꯥꯕꯗꯣ ꯑꯩ ꯌꯦꯡꯕ ꯉꯝꯗꯦ ꯗꯥ ꯏꯔꯦꯜꯅ ꯋꯥꯔꯤꯕ ꯄꯨꯝꯅꯃꯛ ꯑꯩ ꯈꯪꯉꯤ ꯃꯥꯏꯊꯣꯡꯗ ꯃꯣꯃꯣꯟ ꯅꯣꯛꯅꯤ ꯐꯥꯎ ꯀꯥꯎꯗꯨꯅ ꯂꯩꯔꯛꯏꯁꯦ ꯅꯨꯃꯤꯠ ꯃꯁꯤꯡ ꯌꯥꯝꯃꯤ ꯑꯩ ꯗꯥ ꯏꯔꯦꯜꯒꯤ ꯃꯇꯧꯁꯤ ꯌꯦꯡꯕ ꯉꯝꯗ꯭ꯔꯤ ꯑꯋꯥꯕ ꯋꯥꯈꯜꯁꯤꯡꯗꯣ ꯀꯥꯎꯊꯣꯛ ꯈꯟꯖꯤꯜꯂꯨꯔꯅꯨ ꯑꯋꯥꯕꯁꯤꯡꯗꯣ ꯈꯜꯂꯒ ꯍꯦꯟꯅ ꯑꯋꯥꯕ ꯄꯤꯔꯅꯤ ꯍꯧꯈ꯭ꯔꯕꯗꯤ ꯍꯧꯈ꯭ꯔꯁꯅꯨ ꯀꯥꯎꯊꯣꯛꯈ꯭ꯔꯣ ꯈꯟꯖꯤꯜꯂꯒ ꯑꯋꯥꯕ ꯃꯩꯆꯥꯛ ꯍꯦꯟꯅꯕꯅꯤ ꯑꯩꯒꯤ ꯂꯥꯏꯕꯛꯇ ꯇꯝꯂꯝꯂꯕꯅꯤ ꯈꯟꯗꯣꯛꯂꯁꯤ ꯄꯦꯟꯊꯣꯛꯄ ꯇꯝꯂꯣꯕ ꯗꯥ ꯏꯔꯦꯜ ꯄꯦꯟꯊꯣꯛꯄ ꯇꯝꯂꯣꯁꯤ ꯑꯁꯤ ꯍꯥꯏꯗꯨꯅ ꯂꯂꯩꯃ ꯅꯨꯄꯥ ꯃꯥꯒꯤ ꯃꯈꯨꯠ ꯑꯅꯤꯗꯨ ꯆꯦꯅ ꯄꯥꯏꯁꯤꯜꯂꯛꯇꯨꯅ ꯑꯃꯨꯛ ꯃꯈꯥ ꯇꯥꯔꯛꯏ ꯗꯥ ꯏꯔꯦꯜꯅ ꯗꯥ ꯏꯔꯦꯜꯒꯤ ꯆꯦꯝꯆꯥꯗ ꯅꯨꯡꯁꯤꯕꯤꯕ ꯑꯗꯨꯃꯥꯏꯅ ꯑꯩꯉꯣꯟꯗꯁꯨ ꯗꯥ ꯏꯔꯦꯜꯒꯤ ꯅꯨꯡꯁꯤꯕꯗꯣ ꯈꯖꯤꯛꯇꯪ ꯑꯣꯏꯔꯁꯨ ꯁꯔꯨꯛ ꯊꯨꯡꯍꯟꯕꯤꯌꯨ ꯑꯩꯁꯨ ꯗꯥ ꯏꯔꯦꯜꯒꯤꯗꯃꯛ ꯂꯦꯞꯆꯒꯦ ꯂꯂꯩꯃꯒꯤ ꯅꯨꯄꯥ ꯃꯥꯕꯨ ꯈꯟꯕꯤꯕ ꯃꯇꯧ ꯑꯁꯤꯗ ꯏꯔꯦꯜ ꯅꯨꯄꯤ ꯃꯥꯕꯨ ꯈꯪꯍꯧꯗ ꯃꯇꯥꯗ ꯆꯦꯅ ꯀꯣꯟꯁꯤꯟꯗꯨꯅ ꯃꯈꯣꯜ ꯊꯣꯛꯇ ꯀꯞꯇꯨꯅ ꯂꯩ ꯃꯊꯪꯒꯤ ꯅꯨꯃꯤꯠꯅꯤ ꯆꯦꯔꯤ ꯈꯥꯕ ꯅꯨꯄꯤ ꯆꯦꯜꯂꯦ ꯍꯥꯏꯕ ꯄꯥꯎ ꯇꯥꯕꯗ ꯈꯥꯕꯒꯤ ꯌꯨꯝ ꯇꯝꯅ ꯂꯥꯛꯏ ꯆꯦꯔꯤ ꯃꯥꯅ ꯆꯪꯂꯛꯄ ꯎꯕꯗ ꯇꯤꯔꯦꯟ ꯑꯃꯗꯤ ꯌꯥꯏꯈꯣꯝꯕ ꯀꯔꯤ ꯇꯧꯒꯗꯧꯕꯅꯣ ꯈꯪꯗ꯭ꯔꯤ ꯏꯁꯥꯎ ꯁꯥꯎꯅ ꯆꯪꯂꯛꯇꯨꯅ ꯗꯥꯆꯣ ꯈꯣꯏ ꯕꯕꯥ ꯈꯣꯏꯅ ꯇꯧꯏꯁꯤ ꯀꯩꯅꯣ ꯑꯩꯁꯤꯕꯨ ꯁꯥꯟꯅꯄꯣꯠꯂꯣ ꯑꯩꯒ ꯗꯥꯌꯥꯏꯒ ꯂꯨꯍꯣꯡꯕꯒꯤ ꯃꯇꯝ ꯂꯦꯞꯅꯕ ꯑꯍꯜ ꯊꯥꯔꯛꯀꯅꯤ ꯍꯥꯏꯔꯝꯂꯒ ꯗꯥꯌꯥꯏ ꯅꯨꯄꯤ ꯆꯦꯜꯂꯦꯅ ꯄꯥꯎ ꯇꯥꯔꯤꯁꯦ ꯑꯩꯁꯤꯕꯨ ꯕꯕꯥ ꯈꯣꯏꯅ ꯀꯩꯁꯨ ꯂꯩꯇꯕ ꯃꯁꯥꯒꯤ ꯏꯖꯠ ꯌꯥꯎꯗꯕ ꯅꯨꯄꯤ ꯑꯃ ꯑꯣꯏꯅ ꯈꯟꯕꯒꯤ ꯋꯥꯔ ꯑꯩ ꯄꯨꯂꯤꯁꯇ ꯇꯥꯛꯀꯅꯤ ꯅꯨꯄꯤꯒꯤ ꯏꯖꯠꯄꯨ ꯀꯩꯁꯨ ꯂꯩꯇꯅ ꯈꯟꯕ ꯅꯈꯣꯏꯒꯤ ꯏꯃꯨꯡꯁꯦ ꯄꯔꯥ ꯁꯣꯏꯗꯅ ꯇꯝꯕꯤꯒꯅꯤ ꯆꯦꯔꯤ ꯅꯪ ꯇꯞꯊꯧ ꯑꯩꯈꯣꯏꯁꯨ ꯒ꯭ꯌꯥꯟ ꯇꯥꯗ꯭ꯔꯤ ꯅꯣꯏ ꯗꯥꯌꯥꯏꯅ ꯇꯧꯔꯤꯁꯤ ꯅꯪ ꯄꯨꯂꯤꯁꯇꯗꯤ ꯇꯥꯛꯀꯅꯨ ꯏꯃꯨꯡꯒꯤ ꯏꯖꯠꯁꯤꯃꯗꯤ ꯅꯪ ꯌꯦꯡꯉꯨ ꯆꯦꯔꯤ ꯅꯣꯏꯒꯤ ꯏꯃꯨꯡꯒꯤ ꯏꯖꯠ ꯌꯦꯡꯂꯤꯉꯩꯗ ꯑꯩꯒꯤ ꯏꯖꯠꯅ ꯀꯩ ꯑꯣꯏꯕ ꯅꯁꯥꯒꯤꯗ ꯈꯟꯕ ꯄꯩꯁꯥ ꯄꯥꯏꯔꯦ ꯍꯥꯏꯅ ꯑꯩꯒꯤ ꯏꯃꯨꯡꯕꯨ ꯀꯩꯁꯨ ꯂꯩꯇꯅ ꯈꯟꯕꯒꯤ ꯅꯠꯇ꯭ꯔꯣ ꯅꯣꯏꯅ ꯍꯧꯖꯤꯛꯐꯥꯎ ꯀꯩꯁꯨ ꯍꯥꯏꯔꯛꯇ꯭ꯔꯤꯁꯦ ꯌꯥꯏꯈꯣꯝꯕ ꯃꯊꯥ ꯁꯥꯅ ꯆꯦꯔꯤꯗ ꯌꯦꯡꯗꯨꯅ ꯆꯦꯔꯤ ꯅꯪꯅ ꯄꯥꯝꯃꯤꯁꯤ ꯀꯩꯅꯣ ꯑꯗꯨꯗꯤ ꯑꯩ ꯅꯣꯏꯒꯤ ꯏꯃꯨꯡꯁꯤꯗ ꯃꯧ ꯑꯣꯏꯅ ꯂꯩꯕꯁꯨ ꯄꯥꯝꯗꯦ ꯅꯣꯏꯒꯤ ꯏꯃꯨꯡꯗꯤ ꯃꯤꯒꯤ ꯂꯩꯐꯝ ꯅꯠꯇꯦ ꯁꯥꯁꯤꯡꯒꯤ ꯂꯩꯐꯝꯅꯤ ꯅꯨꯄꯤꯕꯨ ꯁꯥꯟꯅꯄꯣꯠꯀꯨꯝ ꯈꯜꯂꯤꯕ ꯗꯥꯌꯥꯏꯒꯤ ꯃꯊꯛꯇ ꯑꯩꯅ ꯀꯩꯗꯧꯔꯛꯀꯦ ꯍꯥꯏꯕꯗꯣ ꯅꯣꯏ ꯌꯦꯡꯉꯨ ꯑꯁꯤ ꯍꯥꯏꯔꯝꯗꯨꯅ ꯆꯦꯔꯤ ꯌꯨꯝꯗꯨꯗꯒꯤ ꯊꯣꯛꯈ꯭ꯔꯦ ꯇꯤꯔꯦꯟ ꯑꯃꯗꯤ ꯌꯥꯏꯈꯣꯝꯕ ꯆꯦꯔꯤꯅ ꯀꯦꯁ ꯇꯧꯔꯛꯀꯗ꯭ꯔꯥ ꯍꯥꯏꯕꯒꯤ ꯋꯥꯈꯜ ꯊꯣꯏꯅ ꯈꯟꯖꯤꯜꯂꯨꯗ꯭ꯔꯦ ꯃꯔꯝꯗꯤ ꯃꯈꯣꯏꯁꯨ ꯈꯨꯠꯀꯟ ꯄꯥꯡꯒꯟꯕ ꯏꯃꯨꯡ ꯑꯃꯅꯤ ꯃꯗꯨꯅ ꯆꯥꯎꯊꯣꯛꯂꯤ ꯁꯣꯝꯗꯅ ꯏꯔꯦꯜ ꯃꯥꯒꯤ ꯈꯨꯜ ꯑꯁꯤꯗ ꯂꯩꯅꯤꯡꯕ ꯐꯥꯎꯗ꯭ꯔꯤ ꯃꯃꯥꯒꯤ ꯈꯨꯜ ꯑꯁꯤꯗ ꯂꯩꯔꯒ ꯍꯦꯟꯅ ꯃꯥ ꯑꯋꯥꯕ ꯑꯣꯏꯔꯦ ꯏꯝꯐꯥꯜꯗ ꯆꯠꯅꯕꯒꯤꯗꯃꯛ ꯊꯣꯛꯂꯛꯏ ꯃꯆꯤꯟꯗꯗꯤ ꯂꯂꯩ ꯃꯃꯥꯒꯤ ꯀꯣꯂꯦꯖ ꯀꯥꯔꯛꯇꯕ ꯅꯨꯃꯤꯠ ꯃꯁꯤꯡ ꯌꯥꯝꯈ꯭ꯔꯦ ꯑꯗꯨꯅ ꯏꯝꯐꯥꯜꯗ ꯍꯜꯂꯁꯤ ꯍꯥꯏꯅ ꯍꯥꯏꯖꯤꯜꯂꯤ ꯊꯃꯣꯏꯗꯗꯤ ꯏꯔꯦꯜ ꯈꯨꯜ ꯑꯁꯤꯗ ꯃꯥꯒꯤ ꯆꯦꯝꯆꯥꯕꯨ ꯅꯤꯡꯁꯤꯡꯕ ꯌꯥꯕ ꯃꯐꯝꯁꯤꯡ ꯑꯁꯤ ꯎꯔꯒ ꯃꯥꯒꯤ ꯆꯦꯝꯆꯥꯕꯨ ꯅꯤꯡꯁꯤꯡꯕ ꯍꯦꯟꯕ ꯃꯔꯝꯅ ꯃꯥꯒꯤ ꯈꯨꯜ ꯑꯁꯤ ꯊꯥꯗꯣꯛꯇꯨꯅ ꯆꯠꯅꯤꯡꯈꯤꯕꯅꯤ ꯏꯔꯦꯜ ꯃꯥꯒꯤ ꯅꯨꯡꯁꯤꯔꯕ ꯌꯨꯝꯗꯨ ꯅꯨꯡꯁꯤꯅ ꯑꯃꯨꯛꯇꯪ ꯌꯦꯡꯂꯝꯗꯨꯅ ꯊꯣꯛꯂꯛꯏ ꯒꯥꯔꯤꯗꯨ ꯁ꯭ꯇꯥꯔꯠ ꯇꯧꯗꯨꯅ ꯂꯂꯩꯃꯒꯤ ꯃꯃꯥꯡꯗ ꯇꯣꯡꯗꯨꯅ ꯊꯧꯔꯛꯂꯤ ꯑꯁꯨꯝ ꯒꯥꯔꯤꯗꯨ ꯊꯧꯔꯛꯄꯗ ꯃꯥꯒꯤ ꯆꯦꯝꯆꯥꯒꯤ ꯀꯣꯟꯊꯣꯡ ꯃꯄꯥ ꯂꯥꯟꯕ ꯃꯤꯀꯨꯞꯇ ꯃꯉꯛꯇꯨ ꯍꯥꯏꯐꯦꯠ ꯂꯩꯊꯣꯛꯇꯨꯅ ꯅꯨꯡꯉꯥꯏꯇꯅ ꯌꯦꯡꯂꯛꯏ ꯒꯥꯔꯤꯗꯨ ꯃꯤꯀꯨꯞ ꯑꯗꯨꯗ ꯈꯥꯝꯃꯤ ꯑꯗꯨꯕꯨ ꯀꯅꯥꯁꯨ ꯎꯗꯦ ꯃꯥꯒꯤ ꯆꯦꯝꯆꯥꯅ ꯅꯍꯥꯟ ꯃꯈꯩ ꯃꯥꯕꯨ ꯂꯦꯞꯇꯨꯅ ꯉꯥꯏꯕꯗꯣ ꯉꯁꯤꯗꯤ ꯎꯗ꯭ꯔꯦ ꯉꯁꯤ ꯍꯧꯖꯤꯛꯁꯨ ꯃꯥꯒꯤ ꯃꯃꯤꯠꯇ ꯃꯥꯒꯤ ꯆꯦꯝꯆꯥꯅꯕꯨ ꯍꯔꯥꯎ ꯅꯣꯛꯂꯒ ꯅꯨꯡꯉꯥꯏꯅ ꯂꯩꯔꯝꯒꯗ꯭ꯔꯥ ꯍꯥꯏꯅ ꯈꯜꯂꯨꯕꯅꯤ ꯑꯗꯨꯕꯨ ꯉꯥꯏꯔꯝꯗ꯭ꯔꯦ ꯈꯪꯍꯧꯗꯦ ꯃꯃꯤꯠꯇ ꯃꯄꯤ ꯇꯥꯈꯤꯕ ꯂꯂꯩꯃ ꯃꯥꯁꯨ ꯈꯪꯉꯤ ꯏꯔꯦꯜꯒꯤ ꯃꯇꯧꯁꯤ ꯅꯨꯡꯉꯥꯏꯖꯗꯦ ꯗꯥ ꯏꯔꯦꯜ ꯅꯨꯄꯥ ꯃꯥꯟꯗꯕ ꯇꯧꯒꯅꯨ ꯅꯨꯄꯤ ꯑꯃꯈꯛꯀꯤ ꯑꯗꯨꯃꯥꯏꯅ ꯆꯤꯟꯇꯥ ꯇꯧꯔ ꯂꯩꯕ ꯍꯧꯅꯗꯦ ꯏꯔꯦꯜ ꯃꯤꯠꯐꯝꯗꯤ ꯃꯥꯒꯤ ꯆꯦꯝꯆꯥꯒꯤ ꯊꯣꯡꯒꯥꯜ ꯑꯗꯨꯗꯅꯤ ꯒꯥꯔꯤꯗꯣ ꯑꯃꯨꯛ ꯊꯧꯕ ꯍꯧꯈ꯭ꯔꯦ ꯇꯞꯅ ꯇꯥꯝꯈ꯭ꯔꯦ ꯃꯥꯒꯤ ꯆꯦꯝꯆꯥꯒꯤ ꯊꯣꯡꯒꯥꯜ ꯑꯗꯨꯁꯨ ꯈꯣꯡꯆꯠ ꯌꯥꯡꯕ ꯃꯇꯝꯒꯤ ꯏꯆꯦꯜꯗ ꯃꯇꯤꯛ ꯆꯥꯎꯕ ꯀꯅꯥꯅ ꯃꯤꯀꯨꯞ ꯑꯃ ꯄꯟꯗꯨꯅ ꯊꯝꯕ ꯉꯝꯕ ꯌꯥꯗꯕ ꯅꯠꯇꯦ ꯆꯌꯣꯜ 1-2 ꯍꯧꯖꯤꯟꯈ꯭ꯔꯦ ꯂꯂꯩꯃꯅ ꯏꯔꯦꯜꯕꯨ ꯃꯤꯀꯨꯞ ꯈꯨꯗꯤꯡ ꯃꯥꯒꯤ ꯅꯨꯡꯉꯥꯏꯇꯕ ꯊꯦꯝꯖꯤꯟꯕꯤꯗꯨꯅ ꯅꯣꯛꯍꯟꯅꯕꯇ ꯍꯣꯠꯅꯔꯤ ꯏꯔꯦꯜꯁꯨ ꯑꯋꯥꯕ ꯋꯥꯈꯜꯁꯤ ꯈꯖꯤꯛ ꯀꯥꯎꯊꯣꯛꯄ ꯍꯧꯔꯛꯂꯕꯅꯤ ꯃꯤꯑꯣꯏꯕ ꯑꯁꯤ ꯑꯉꯛꯄꯅꯤ ꯂꯥꯞꯅꯈꯤꯕ ꯃꯤꯀꯨꯞꯇ ꯅꯤꯡꯁꯤꯡꯕ ꯃꯥꯕꯨ
ꯑꯀꯥꯎꯕꯅ ꯈꯨꯗꯨꯝ ꯆꯟꯁꯤꯟꯈꯤꯗꯨꯅ ꯅꯛꯅ ꯂꯩꯔꯝꯕ ꯀꯌꯥ ꯑꯃꯗꯤ ꯇꯞꯅ ꯇꯞꯅ ꯀꯥꯎꯍꯜꯂꯤ꯫ ꯁꯣꯝꯗꯅ ꯆꯂꯩꯃ ꯂꯨꯍꯣꯡꯅꯕ ꯃꯇꯝ ꯂꯦꯞꯅꯈ꯭ꯔꯦ꯫ ꯅꯨꯄꯥ ꯃꯌꯨꯝ ꯈꯨꯀꯟ ꯄꯥꯡꯒꯟꯕꯅꯤ꯫ ꯂꯨꯍꯣꯡꯕꯁꯨ ꯆꯥꯎꯅ ꯁꯤꯜꯂꯤ, ꯁꯤꯜ ꯂꯥꯛꯅꯕ ꯍꯩꯔꯛꯏ꯫ ꯄꯩꯁꯥꯁꯨ ꯅꯨꯄꯥ ꯃꯌꯨꯝꯅ ꯑꯌꯥꯝꯕ ꯄꯤꯔꯛꯏ꯫ ꯆꯂꯩꯃ ꯍꯌꯦꯡ ꯂꯨꯍꯣꯡꯒꯅꯤ ꯍꯥꯏꯕꯒꯤ ꯅꯨꯡꯗꯥꯡꯗꯨꯅꯤ ꯐꯃꯨꯡꯗ ꯐꯝꯗꯨꯅ ꯃꯤꯀꯨꯞ ꯈꯨꯗꯤꯡ ꯀꯥꯎꯕ ꯉꯝꯗ꯭ꯔꯕ ꯃꯥꯒꯤ ꯌꯥꯏꯕꯨ ꯁꯣꯜꯂꯛꯏ꯫ ꯌꯥꯏ, ꯅꯪꯅꯗꯤ ꯑꯩꯕꯨ ꯇꯁꯦꯡꯅ ꯋꯥꯔꯧꯔꯝꯂꯅꯤꯀꯣ꯫ ꯑꯩ ꯍꯌꯦꯡꯒꯤ ꯅꯨꯃꯤꯠ ꯑꯁꯤ ꯌꯧꯔꯛꯀꯅꯤ ꯈꯟꯕꯗ ꯏꯁꯥꯁꯦ ꯃꯤꯀꯨꯞ ꯑꯁꯤꯗ ꯁꯤꯅꯤꯡꯕ ꯐꯥꯎꯏ꯫ ꯍꯌꯦꯡꯒꯤ ꯂꯨꯍꯣꯡꯕꯁꯦ ꯌꯥꯏ ꯏꯕꯥꯅꯤꯒꯤ ꯂꯨꯍꯣꯡꯕ ꯑꯣꯏꯔꯝꯃꯗꯤ ꯑꯩ ꯀꯌꯥꯝ ꯅꯨꯡꯉꯥꯏꯔꯝꯅꯤ꯫ ꯌꯥꯏ ꯑꯩꯒꯤ ꯅꯨꯡꯁꯤꯕ ꯃꯥꯡꯍꯜꯂꯤꯕ ꯃꯥꯒꯤ ꯃꯊꯛꯇ ꯑꯩꯅ ꯁꯣꯏꯗꯅ ꯂꯃꯟ ꯈꯨꯝꯅꯤ꯫ ꯑꯁꯨꯝ ꯋꯥꯍꯩ ꯈꯔꯁꯤ ꯁꯣꯟꯗꯨꯅ ꯀꯞꯂꯤꯉꯩꯗ ꯃꯃꯥ ꯏꯕꯦꯝꯃ ꯂꯇꯥ ꯆꯪꯂꯛꯇꯨꯅ "ꯏꯆꯥ ꯊꯣꯏꯕꯤ, ꯅꯪ ꯀꯔꯤ ꯀꯔꯤ ꯋꯥꯠꯂꯤ ꯍꯥꯏꯕꯗꯨ ꯌꯦꯡꯁꯤꯜꯂꯨ꯫ ꯅꯤꯡꯉꯣꯜ ꯑꯣꯏꯕꯤꯁꯤꯡꯒꯤ ꯄꯨꯛꯅꯤꯡ ꯌꯥꯝꯅ ꯅꯨꯡꯁꯤꯕ ꯃꯤꯀꯨꯞꯅꯤ꯫ ꯅꯪꯁꯨ ꯀꯞꯄꯕꯨ ꯏꯆꯥ ꯊꯣꯏꯕꯤ?" "ꯀꯞꯇꯦ ꯏꯃꯥ, ꯑꯩ ꯀꯞꯇꯦ꯫ ꯀꯞꯂꯤꯕꯒꯤ ꯃꯔꯝ ꯀꯅꯥꯅꯁꯨ ꯈꯪꯂꯣꯏ, ꯑꯩ ꯈꯛ ꯅꯠꯇꯅ." ꯑꯁꯤ ꯍꯥꯏꯗꯨꯅ ꯃꯈꯨꯠ ꯑꯅꯤꯗꯨꯅ ꯐꯠ ꯐꯠ ꯃꯄꯤꯗꯨ ꯅꯥꯟꯊꯣꯛꯏ꯫ "ꯅꯪ ꯂꯩꯇꯕ ꯌꯨꯝꯁꯤꯗ ꯏꯍꯥꯡ ꯍꯥꯡꯍꯧꯔꯅꯤ ꯇꯧꯔꯤꯁꯦ." ꯑꯁꯤ ꯍꯥꯏꯗꯨꯅ ꯂꯇꯥ ꯃꯃꯤꯠꯇꯒꯤ ꯃꯄꯤ ꯇꯥꯔꯛꯀꯦ ꯇꯧꯏ꯫ "ꯏꯆꯥ ꯊꯣꯏꯕꯤ, ꯌꯨꯝꯗꯨꯗ ꯂꯩꯔꯕ ꯃꯇꯨꯡꯗ ꯃꯄꯨꯔꯣꯏꯕꯒꯤ ꯁꯦꯕꯥ ꯅꯤꯡꯊꯤꯅ ꯇꯧ꯫ ꯌꯨꯝ ꯄꯥꯟꯕ ꯍꯥꯏꯕꯁꯦ ꯌꯥꯝꯅ ꯂꯨꯕꯅꯤ ꯊꯣꯏꯕꯤ." ꯆꯂꯩꯃ ꯃꯄꯨꯔꯣꯏꯕ ꯍꯥꯏꯅ ꯃꯃꯥꯅ ꯄꯜꯂꯛꯄꯗꯨꯗꯗꯤ ꯈꯥꯕꯕꯨ ꯅꯤꯡꯁꯤꯡꯂꯛꯇꯨꯅ ꯀꯥ ꯍꯦꯟꯅ ꯁꯥꯎꯅꯤꯡꯕ ꯐꯥꯎꯔꯛꯏ꯫ ꯆꯂꯩꯃ ꯃꯥꯗꯤ ꯈꯥꯕꯕꯨ ꯂꯃꯟ ꯈꯨꯝꯒꯦ ꯍꯥꯏꯅ ꯆꯞ ꯌꯨꯡꯅ ꯂꯦꯞꯈ꯭ꯔꯕꯅꯤ꯫ "ꯅꯪꯕꯨ ꯅꯪꯒꯤ ꯌꯥꯏꯗ ꯅꯪ ꯂꯨꯍꯣꯡꯕꯒꯤ ꯆꯦꯄꯥꯎꯗꯤ ꯄꯤꯗ꯭ꯔꯕ꯭ꯔꯥ ꯊꯣꯏꯕꯤ?" "ꯏꯃꯥ, ꯌꯥꯏꯒꯤ ꯃꯁꯛꯇꯣ ꯑꯩ ꯌꯦꯡꯕ ꯄꯥꯝꯗ꯭ꯔꯦ꯫ ꯃꯥꯅ ꯀꯞꯄꯗꯣ ꯑꯩ ꯌꯦꯡꯕ ꯉꯝꯃꯣꯏ ꯏꯃꯥ." "ꯏꯆꯥ ꯊꯣꯏꯕꯤ, ꯑꯩꯗꯤ ꯃꯪꯒ ꯆꯞ ꯃꯥꯟꯅꯔꯦ꯫ ꯀꯔꯝꯕ ꯃꯤꯀꯨꯞꯇ ꯅꯪꯅ ꯌꯥꯗꯨꯅ ꯅꯨꯄꯥꯗꯨꯗ ꯆꯦꯜꯂꯤꯕꯅꯣ ꯈꯟꯕꯗ ꯏꯃꯥ ꯆꯃꯝꯅꯩ ꯊꯣꯏꯕꯤ꯫ ꯑꯩ ꯏꯁꯥꯅ ꯌꯥꯅ ꯐꯤꯔꯦꯞꯁꯦ ꯂꯧꯈꯤꯕꯅꯤ꯫ ꯑꯩ ꯌꯥꯏꯕꯨ ꯀꯥꯎꯕ ꯇꯝꯂꯒꯦ, ꯌꯥꯏꯕꯨ ꯅꯤꯡꯁꯤꯡꯂꯔꯣꯏ ꯏꯃꯥ." ꯑꯁꯤ ꯍꯥꯏꯗꯨꯅ ꯃꯃꯥꯗ ꯆꯦꯠꯅ ꯀꯣꯟꯁꯤꯜꯂꯤ꯫ ꯑꯁꯨꯝ ꯃꯃꯥ ꯃꯆꯥꯗꯨ ꯊꯦꯡꯂ ꯐꯥꯎꯕ ꯀꯞꯃꯤꯟꯅꯔꯤ꯫ ꯃꯊꯪꯒꯤ ꯅꯨꯃꯤꯠꯀꯤ ꯑꯌꯨꯛꯅꯤ꯫ ꯂꯂꯩꯃꯕꯨ ꯏꯔꯦꯜꯅ ꯀꯣꯂꯦꯖ ꯇꯝꯅ ꯊꯤꯜꯂꯝꯂꯕ ꯇꯨꯡꯗ ꯇꯅꯕꯤꯔꯅ ꯁꯤꯟꯕ ꯐꯥꯝꯒꯤ ꯊꯕꯛꯁꯤꯡ ꯑꯗꯨ ꯏꯔꯦꯜꯅ ꯌꯦꯡꯁꯤꯜꯂꯤ꯫ ꯑꯁꯨꯝ ꯄꯨꯡ ꯈꯔ ꯐꯥꯝ ꯑꯗꯨꯗ ꯋꯥꯔꯤ ꯋꯥꯇꯥꯏ ꯇꯧꯔꯝꯂꯒ ꯒꯥꯔꯤꯗꯨ ꯊꯧꯔꯛꯂꯤ꯫ ꯒꯥꯔꯤꯗꯨ ꯊꯧꯔꯤꯉꯩꯗꯨꯗ ꯏꯆꯟ ꯍꯥꯏꯅ ꯁꯦꯞ ꯇꯧꯕ ꯅꯝꯕꯔ ꯑꯗꯨ ꯈꯤꯡꯖꯤꯜꯂꯛꯏ꯫ "ꯏꯆꯟ, ꯗꯥ ꯏꯔꯦꯜ ꯑꯩ ꯀꯣꯂꯦꯖ ꯂꯣꯏꯔꯦ, ꯂꯧꯕ ꯂꯥꯛꯑꯣ." "ꯍꯣꯏ ꯍꯣꯏ, ꯑꯩ ꯂꯝꯕꯤꯗ ꯂꯩꯔꯤ, ꯂꯥꯛꯑꯒꯦ." "ꯍꯣꯏ ꯗꯥ ꯏꯔꯦꯜ." ꯂꯂꯩꯃ ꯀꯣꯂꯦꯖꯀꯤ ꯒꯦꯠ ꯃꯃꯥꯡꯗꯨꯗ ꯂꯦꯞꯇꯨꯅ ꯏꯔꯦꯜꯕꯨ ꯂꯥꯛꯄ ꯉꯥꯏꯔꯤ꯫ ꯃꯃꯥꯟꯅꯕꯤ ꯊꯣꯏꯅ ꯂꯂꯩꯃꯗ ꯑꯣꯟꯁꯤꯟꯗꯨꯅ "ꯑꯗꯨꯗꯤ ꯅꯪ ꯉꯥꯏꯍꯧꯔꯣꯀꯣ, ꯑꯩꯈꯣꯏ ꯆꯠꯂꯝꯃꯒꯦ." ꯌꯥꯏꯆꯦꯟꯕꯤꯁꯨ ꯍꯥꯏꯔꯛꯏ꯫ "ꯆꯠꯂꯦꯀꯣ ꯂꯂꯩꯃ, ꯍꯌꯦꯡ ꯑꯃꯨꯛ ꯊꯦꯡꯅꯔꯁꯤꯀꯣ." ꯂꯂꯩꯃ ꯀꯣꯂꯦꯖꯀꯤ ꯂꯝꯕꯤꯗꯨꯗ ꯆꯠꯄ ꯃꯤꯀꯨꯞꯇ ꯈꯣꯡꯐꯝ ꯆꯥꯍꯧꯗ ꯐꯠ ꯇꯨꯁꯤꯟꯒꯦ ꯇꯧꯏ꯫ ꯅꯥꯀꯟꯗꯒꯤ ꯅꯨꯄꯥ ꯑꯃꯅ ꯃꯈꯨꯠꯇꯨ ꯄꯥꯏꯗꯨꯅ ꯉꯥꯛꯏ꯫ "ꯇꯞꯅ ꯆꯠꯂꯨ ꯌꯥꯗ꯭ꯔꯣ? ꯇꯨꯁꯤꯜꯂꯗꯤ ꯅꯌꯥꯒ ꯂꯣꯏ ꯇꯦꯛꯄ ꯇꯥꯔꯦ." ꯇꯥꯈ꯭ꯔꯕ ꯈꯣꯟꯖꯦꯜꯅꯤ꯫ ꯂꯂꯩꯃꯗꯨ ꯂꯩꯊꯣꯛꯇꯨꯅ ꯅꯨꯄꯥ ꯑꯗꯨꯕꯨ ꯀꯅꯥꯅꯣ ꯍꯥꯏꯅ ꯌꯦꯡꯂꯛꯏ꯫ ꯅꯨꯄꯥꯗꯨ ꯎꯕꯗ ꯃꯥꯏꯊꯣꯡꯗꯨ ꯁꯨꯛꯆꯤꯟꯗꯨꯅ ꯅꯨꯄꯥꯗꯨꯗ ꯌꯦꯡꯗꯨꯅ ꯂꯩ꯫